ꯃꯣꯏꯒꯤꯗꯤ꯫ ꯒꯥꯔꯤꯁꯤꯡꯁꯦ ꯂꯣꯏꯅꯃꯛ꯫ ꯑꯟꯆꯨꯝꯅ ꯃꯤ ꯁꯣꯃꯟꯗ꯭ꯔꯒꯨꯝꯕꯗꯤ ꯑꯗꯨꯝ ꯑꯣꯏꯗꯧ ꯃꯥꯜꯂꯦ꯫ ꯑꯣ꯫ ꯑꯁ, ꯗ ꯂꯣꯁ ꯁꯟ ꯑꯃ ꯊꯣꯛꯂꯛꯑꯦ꯫ ꯈꯨꯟꯁꯦ ꯌꯥꯝ ꯅꯨꯡꯉꯥꯏꯌꯦ꯫ ꯔꯥꯎꯟꯅ ꯌꯨꯝ ꯁꯥꯔꯒ ꯃꯣꯏ꯫ ꯑꯍꯜ ꯂꯃꯟꯈꯣꯏꯅ ꯑꯍꯟꯒꯤ ꯁꯥ ꯀꯟꯅ ꯊꯣꯡꯂꯤ꯫ ꯑꯍꯜ ꯂꯃꯟꯈꯣꯏꯅ ꯑꯍꯟꯒꯤ ꯁꯥ ꯀꯟꯅ ꯊꯣꯡꯂꯤ꯫ ꯃꯤꯁꯇꯔ, ꯁꯤ ꯌꯥꯝ ꯍꯩꯕꯅꯦ, ꯑꯦꯛꯁꯄꯥꯔꯠꯅꯤ ꯁꯦ꯫ ꯁꯥꯗꯤ ꯃꯔꯤꯟꯅꯦ, ꯀꯂꯤꯖꯥꯅꯦ, ꯃꯀꯟꯅꯦ, ꯑꯁ, ꯃꯈꯣꯡꯅꯦ, ꯂꯣꯏ ꯂꯩꯔꯝꯅꯤ ꯁꯤꯗ꯫ ꯁꯦ, ꯑꯁ, ꯅꯨꯡꯉꯥꯏꯗꯧꯕꯅꯤ ꯃꯣꯌꯣꯟ ꯈꯣꯂꯦꯟꯗ ꯂꯥꯛꯄꯁꯤꯁꯨ ꯅꯨꯡꯉꯥꯏꯕꯅꯤ꯫ ꯆꯤꯡꯗ ꯂꯥꯛꯑꯒ ꯁꯨꯃꯥꯏꯅ ꯊꯣꯡꯕꯁꯤꯁꯨ ꯅꯨꯡꯉꯥꯏꯕ ꯑꯃꯅꯤ꯫ ꯁꯦ, ꯑꯁ, ꯅꯨꯡꯁꯦ꯫ ꯁꯤ ꯏꯌꯥꯝꯕꯅꯤ, ꯅꯤꯡꯊꯧꯅꯤ꯫ ꯃꯥꯒꯤ ꯌꯨꯝꯗ ꯑꯩꯈꯣꯏ ꯊꯨꯡꯕꯅꯤ꯫ ꯑꯁ, ꯆꯤꯡꯗꯗꯤ ꯑꯁꯨꯃꯥꯏꯅꯅꯤ ꯊꯣꯡꯂꯒ꯫ ꯁꯤꯅꯤ꯫ ꯑꯁ, ꯌꯥꯝ ꯍꯥꯎꯒꯅꯤ, ꯚꯥꯏ꯫ ꯐꯖꯅ ꯍꯥꯎꯅ ꯊꯣꯡꯉꯨ, ꯚꯥꯏ, ꯀꯣ꯫ ꯍꯥꯞꯂꯣ, ꯍꯥꯞꯂꯣ, ꯍꯥꯞꯂꯣ꯫ ꯑꯁ, ꯍꯥꯎꯒꯅꯤ ꯅꯣꯏꯒꯤ꯫ ꯃꯀꯟꯅꯦ, ꯃꯔꯤꯟꯅꯦ, ꯀꯂꯤꯖꯥꯅꯦ, ꯃꯈꯣꯡꯅꯦ꯫ ꯁꯤ ꯑꯩꯈꯣꯏꯒꯤ ꯅꯥꯒꯥꯒꯤ ꯀꯁꯇꯝꯗ ꯍꯥꯏꯔꯗꯤ ꯁꯤ ꯑꯍꯟꯒꯤ ꯁꯥ ꯀꯧꯋꯦ ꯁꯦ꯫ ꯉꯁꯤꯒꯤꯗꯤ ꯅꯤꯡꯊꯧꯒꯤ ꯌꯨꯝꯗ ꯆꯪꯕ ꯃꯈꯩꯁꯦ ꯑꯍꯟ ꯍꯥꯏꯕ ꯇꯥꯔꯦ꯫ ꯑꯍꯟꯒꯤ ꯁꯥꯅꯤ꯫ ꯑꯉꯥꯡꯈꯣꯏꯗꯤ ꯀꯅꯥꯁꯨ ꯆꯪꯍꯜꯂꯣꯏ꯫ ꯌꯦꯁ, ꯏꯌꯥꯝꯕꯅ ꯑꯩꯈꯣꯏꯒꯤꯗꯃꯛꯇ ꯁꯥ ꯀꯛꯂꯤ꯫ ꯅꯪ ꯑꯉꯥꯡ ꯀꯌꯥ ꯁꯨꯈ꯭ꯔꯕ꯭ꯔꯣ? ꯋꯨꯃꯦꯟ ꯁꯣꯁꯥꯏꯇꯤ ꯈꯣꯏꯅ ꯆꯥꯛ ꯊꯣꯡꯕꯤꯌꯦ ꯑꯩꯈꯣꯏꯒꯤꯗꯃꯛ꯫ ꯃꯣꯌꯣꯟ ꯈꯣꯂꯦꯟꯗꯅꯤ꯫ 93ꯗꯒꯤ ꯍꯧꯔꯒ ꯂꯥꯛꯇꯕꯅꯦ ꯑꯩꯁꯨ꯫ ꯑꯗꯨ ꯁꯤ ꯏꯃꯥꯈꯣꯏ ꯈꯨꯟꯅꯤ꯫ ꯆꯍꯤ 30ꯒꯤ ꯃꯇꯨꯡꯗ ꯂꯥꯛꯄꯒꯤ ꯑꯩ ꯅꯨꯡꯁꯤꯃꯟꯕꯒꯤ ꯚꯤꯗꯤꯑꯣ ꯂꯧꯕꯅꯤ꯫ ꯅꯨꯡꯉꯥꯏꯌꯦ ꯈꯨꯟꯁꯦ꯫ ꯅꯨꯡꯉꯥꯏꯅ ꯂꯩ꯫ ꯏꯁꯩ ꯇꯥꯔꯒ ꯑꯄꯨꯅꯥ ꯑꯄꯨꯅꯥ ꯐꯝꯃꯦ꯫ ꯁꯦ, ꯑꯁ, ꯆꯤꯡꯒꯤ ꯍꯪꯉꯣꯏ ꯁꯨꯔꯒ ꯆꯥꯗꯧꯕꯅꯦ꯫ ꯑꯁ, ꯁꯦ, ꯃꯣꯔꯣꯛ ꯀꯟꯅ ꯁꯨꯔꯤ꯫ ꯁꯦ, ꯑꯁ, ꯆꯤꯡꯒꯤ ꯍꯪꯉꯣꯏ ꯐꯖꯅ ꯌꯥꯏꯔꯤ꯫ ꯑꯁꯤ ꯁꯨꯝꯕꯟꯗ ꯁꯨꯔ ꯆꯥꯗꯧꯕꯅꯤ꯫ ꯍꯧꯖꯤꯛꯁꯦ ꯁꯨꯝꯕꯟꯁꯤꯗ ꯍꯧꯖꯤꯛ ꯀꯟꯅ ꯁꯨꯔꯤ꯫ ꯃꯣꯔꯣꯛꯀ ꯁꯤꯡꯒ ꯆꯅꯝꯒ ꯀꯟꯅ ꯁꯨꯔꯤꯁꯦ ꯁꯨꯝꯕꯟꯁꯦ꯫ ꯕꯣꯔꯂꯤꯟ, ꯍ꯭ꯌꯨꯕꯔꯠ, ꯑꯩꯈꯣꯏ ꯄꯨꯜꯂꯦ ꯏꯄꯨꯒꯤ ꯌꯨꯝꯗ꯫ ꯁꯦ, ꯏꯄꯨ ꯃꯣꯌꯣꯟ ꯈꯣꯂꯦꯟꯗ, ꯑꯁ, ꯆꯍꯤ 92ꯗꯒꯤ ꯂꯥꯛꯇꯕꯅꯤ ꯑꯩꯁꯦ꯫ ꯑꯗꯨꯅ ꯏꯄꯨꯈꯣꯏ ꯈꯨꯟꯗ ꯑꯍꯥꯟꯕ ꯂꯥꯛꯄꯅꯤ ꯏꯔꯥꯡꯒꯤ ꯃꯇꯨꯡꯗꯒꯤ꯫ ꯁꯦ, ꯑꯩꯈꯣꯏ ꯑꯦꯛꯖꯤꯀ꯭ꯌꯨꯇꯤꯚ ꯄꯨꯂꯞ ꯄꯨꯜꯂꯒ ꯂꯥꯛꯄꯅꯤ꯫ ꯁꯦ, ꯍꯧꯖꯤꯛꯇꯤ ꯑꯩꯈꯣꯏ ꯍꯥꯞꯂꯒꯦ꯫ ꯁꯦ, ꯁꯦ, ꯁꯦ꯫ ꯍꯧꯖꯤꯛꯇꯤ ꯑꯦ, ꯁꯤ ꯁꯨꯒꯗꯧꯕꯅꯦ꯫ ꯑꯩꯁ, ꯍꯧꯖꯤꯛꯇꯤ ꯈ꯭ꯋꯥꯏꯗꯒꯤ ꯍꯥꯎꯕꯅꯤ ꯁꯦ꯫ ꯑꯩꯈꯣꯏ ꯍꯦꯟꯗꯤꯃꯦꯟ ꯊꯕꯛ ꯇꯧꯈ꯭ꯔꯁꯦ꯫ ꯑꯁ, ꯐꯖꯅ ꯁꯨꯔꯤ꯫ ꯍꯥꯎꯒꯅꯤꯍꯦ꯫ ꯎꯁꯣꯏꯅꯤ, ꯎꯁꯣꯏꯅꯤ꯫ ꯍꯪꯉꯣꯏꯅꯤ ꯆꯤꯡꯒꯤ꯫ ꯑꯦ, ꯃꯁꯛꯇꯨ, ꯎꯁ, ꯍꯥꯎꯒꯅꯤꯍꯦ꯫ ꯑꯁ, ꯀꯟꯅ, ꯀꯟꯅ, ꯀꯟꯅ ꯃꯩ ꯍꯧꯔꯤ꯫ ꯑꯩꯈꯣꯏ ꯄꯥꯈꯪꯁꯦ ꯑꯁ ꯃꯩ ꯍꯧꯕ ꯌꯥꯝ ꯍꯩꯌꯦꯍꯦ꯫ ꯃꯩ ꯃꯨꯠꯂꯒ ꯑꯃꯨꯛ ꯍꯧꯔꯤ꯫ ꯑꯁꯤꯅ ꯊꯧꯅ ꯉꯧꯔꯒ ꯆꯥꯒꯦ꯫ ꯑꯁꯤꯁꯤꯅ ꯀꯟꯅ ꯁꯥꯍꯜꯂꯤ꯫ ꯆꯥꯗꯧꯕꯅꯤ꯫ ꯑꯁ, ꯍꯥꯎꯕꯅꯤꯍꯦ, ꯃꯣ꯫ ꯑꯁ, ꯍꯪꯉꯣꯏꯗꯣ ꯁꯨꯕ ꯂꯣꯏꯔꯦ ꯐꯖꯅ꯫ ꯁꯣꯏꯗ ꯑꯁꯤ ꯁꯤꯡꯖꯨꯅ ꯆꯥꯗꯧꯕꯅꯤ ꯁꯦ꯫ ꯈꯔꯗꯤ ꯁꯤꯗ ꯁꯤꯡꯖꯨ ꯇꯧꯔꯦ, ꯈꯔꯗꯤ ꯂꯩꯔꯦ ꯁꯦ꯫ ꯑꯁ, ꯍꯥꯎꯕꯅꯦ ꯁꯦ꯫ ꯆꯥꯛ ꯆꯥꯕ ꯍꯧꯔꯒꯦ ꯑꯩꯈꯣꯏ ꯍꯧꯖꯤꯛꯇꯤ꯫ ꯉꯁꯥꯏꯒꯤ ꯍꯪꯉꯣꯏ ꯁꯨꯕꯗꯣ ꯁꯤꯗ ꯂꯩꯔꯦ꯫ ꯕꯦꯊꯦꯟꯔꯣ, ꯕꯦꯊꯦꯟꯔꯣ? ꯑꯃꯦꯠꯄ꯫ ꯑꯇꯥꯡ ꯕꯦꯊꯦꯟꯔꯣ? ꯁꯥ, ꯕꯦꯊꯦꯟꯔꯣ, ꯕꯦꯊꯦꯟꯔꯣ? ꯃꯣꯔꯣꯛ ꯃꯦꯠꯄ, ꯄꯥꯟ ꯏꯟꯖꯥꯡ꯫ ꯍꯣꯏ, ꯏꯁꯦꯞꯇꯨ ꯈꯪꯗꯦ꯫ ꯁꯦ꯫ ꯕꯦꯊꯦꯟꯔꯣ? ꯆꯥꯒꯦꯗꯧꯔꯦ꯫ ꯁꯦ, ꯑꯩꯈꯣꯏ ꯆꯥꯔꯒꯦ꯫ ꯁꯦ, ꯃꯩ ꯃꯅꯥꯛꯇꯅꯤ꯫ ꯁꯦ, ꯁꯦ, ꯀꯣ, ꯃꯌꯥꯝ ꯆꯥꯕ ꯍꯧꯔꯒꯦꯀꯣ꯫ ꯁꯦ, ꯃꯊꯦꯜ ꯊꯝꯕ ꯍꯧꯔꯦ, ꯆꯥꯔꯒꯦ꯫ ꯍꯧꯕꯅꯤ ꯏꯟꯁꯥꯡꯁꯦ꯫ ꯃꯤꯁꯨ ꯈꯔ ꯀꯥꯞꯄꯨꯅꯦ꯫ ꯀꯥꯞꯀꯗꯧꯕꯅꯤ, ꯀꯥꯞꯀꯗꯧꯕꯅꯤ꯫ ꯍꯥꯎꯕꯅꯦ ꯏꯟꯁꯥꯡꯗꯣ꯫ ꯃꯇꯨꯝꯗꯣ ꯌꯥꯎꯕ꯫ ꯑꯩꯈꯣꯏꯁꯨ ꯆꯥꯔꯒꯦ ꯍꯧꯖꯤꯛꯇꯤ꯫ ꯑꯁ, ꯃꯊꯦꯜꯁꯦ ꯍꯥꯎꯕꯅꯦ꯫ ꯍꯋꯥꯏ ꯆꯥꯕ ꯍꯧꯔꯦ, ꯁꯤꯡꯖꯨ ꯁꯨꯕ ꯍꯧꯔꯦ꯫ ꯄꯥꯟꯒ ꯂꯝꯑꯣꯛꯁꯥ ꯆꯥꯕꯁꯦ ꯍꯥꯎꯋꯦꯍꯦ꯫ ꯍꯥꯎꯕꯅꯦ ꯆꯤꯡꯗ ꯄꯥꯟꯒ ꯂꯝꯑꯣꯛꯁꯥ ꯆꯥꯕꯁꯦ꯫ ꯍꯩ ꯄꯥꯝꯕꯤꯁꯦ ꯌꯥꯝ ꯍꯥꯎꯒꯅꯤ ꯍꯧꯖꯤꯛ꯫ ꯉꯔꯥꯡꯗꯤ ꯈꯔ ꯆꯥꯔꯦ, ꯌꯥꯝ ꯍꯥꯎꯔꯦ꯫ ꯑꯁ, ꯌꯥꯝ ꯍꯥꯎꯋꯦ ꯁꯤ꯫ ꯐꯖꯅ ꯎ ꯃꯣꯔꯣꯛ ꯑꯇꯦꯛꯄꯒ ꯃꯦꯠꯂꯒ ꯆꯥꯕ, ꯍꯤꯡꯅ ꯀꯣꯠꯂꯒ ꯆꯥꯕ꯫ ꯑꯁ, ꯁꯤ ꯍꯩꯅꯧꯁꯦ, ꯍꯩꯁꯦ꯫ ꯁꯦ, ꯃꯣꯌꯣꯟ ꯈꯨꯂꯦꯟꯒꯤ ꯌꯣꯡꯆꯥꯛꯇꯤ ꯈꯔ ꯋꯥꯠꯂꯤ ꯃꯣꯏꯁꯦ꯫ ꯗꯤꯁꯦꯝꯕꯔ ꯋꯥꯏꯗꯗꯤ ꯃꯣꯏ ꯆꯞ ꯆꯥꯔꯅꯤ꯫ ꯁꯤꯅꯤ꯫ ꯑꯁ, ꯄꯥꯟꯗꯤ ꯐꯖꯅ ꯄꯥꯜꯂꯦ꯫ ꯁꯤ ꯑꯅꯦꯝꯕꯗꯒꯤ ꯀꯥꯞꯄꯒꯤꯅꯤꯀꯣ꯫ ꯁꯧꯒ꯭ꯔꯤ ꯑꯉꯥꯡꯕꯗꯨꯅꯤ꯫ ꯑꯁ, ꯉꯔꯥꯡ ꯑꯍꯤꯡ ꯐꯨꯠꯂꯒ ꯊꯛꯄꯕꯨ ꯍꯥꯎꯋꯦꯍꯦ꯫ ꯐꯖꯅ ꯁꯦ ꯁꯤꯗ ꯊꯥꯔꯦ꯫ ꯌꯥꯝ ꯀꯨꯏꯔꯕ ꯈꯨꯟꯗꯤ ꯑꯣꯏꯔꯦ, ꯃꯣꯌꯣꯟ ꯈꯨꯂꯦꯟ ꯍꯥꯏꯕꯁꯦ꯫ ꯌꯥꯝ ꯅꯨꯡꯁꯤꯌꯦ ꯁꯤ ꯃꯣꯌꯣꯟ ꯈꯨꯂꯦꯟ ꯈꯨꯟꯅꯤ꯫ ꯍꯧꯖꯤꯛꯇꯤ ꯑꯩꯈꯣꯏ ꯍꯜꯂꯅꯤ꯫ ꯁꯦ ꯏꯃꯥ ꯑꯩꯈꯣꯏꯅ ꯂꯩꯔꯝꯕ ꯌꯨꯝꯅꯤ, ꯁꯤ ꯃꯈꯥꯒꯤ ꯌꯨꯝ ꯑꯃ ꯂꯩꯕꯁꯦ꯫ ꯍꯧꯖꯤꯛꯇꯤ ꯏꯃꯥ ꯑꯩꯈꯣꯏ ꯂꯩꯇ꯭ꯔꯦ꯫ 92ꯗꯒꯤ ꯍꯧꯔꯒ ꯃꯣꯏ ꯂꯩꯇ꯭ꯔꯕꯗꯒꯤ ꯍꯧꯖꯤꯛꯇꯤ ꯃꯣꯏ ꯑꯩꯈꯣꯏꯒꯤ ꯏꯃꯨꯡ ꯑꯃꯅ ꯂꯩꯔꯦ꯫ ꯌꯥꯝ ꯐꯔꯦ, ꯌꯥꯝ ꯅꯨꯡꯉꯥꯏꯅ ꯂꯩꯁꯅꯨ ꯃꯣꯏ ꯈꯨꯟꯁꯤꯁꯨ꯫ ꯅꯨꯡꯁꯤꯌꯦ ꯃꯣꯏ ꯈꯨꯟ ꯈꯨꯄꯥꯟꯁꯤ ꯌꯥꯝ ꯐꯖꯩ꯫ ꯇꯤꯝꯈꯣꯏ ꯊꯣꯛꯄ ꯍꯧꯔꯦ ꯍꯧꯖꯤꯛꯇꯤ꯫ ꯃꯤ ꯍꯧꯖꯤꯛꯇꯤ꯫ ꯑꯁ, ꯖꯒꯥꯗꯤ ꯌꯥꯝ ꯅꯨꯡꯉꯥꯏ꯫ ꯕꯥꯏ ꯕꯥꯏ, ꯃꯣꯌꯣꯟ ꯈꯨꯂꯦꯟ꯫ ꯈꯨꯅꯨꯡꯉꯥꯏ ꯑꯃꯅꯤ ꯃꯣꯏꯒꯤ ꯈꯨꯟꯁꯦ꯫ ꯅꯨꯡꯉꯥꯏꯌꯦ꯫ ꯌꯣꯡꯆꯥꯛ ꯄꯥꯝꯕꯤꯁꯨ ꯑꯁ ꯐꯖꯅ ꯄꯥꯟꯕꯅꯦꯍꯦ꯫ ꯕꯥꯏ ꯕꯥꯏ, ꯃꯣꯌꯣꯟ ꯈꯨꯂꯦꯟ꯫ ꯕꯥꯏ ꯕꯥꯏ, ꯕꯥꯏ ꯕꯥꯏ, ꯕꯥꯏ ꯕꯥꯏ, ꯃꯣꯌꯣꯟ ꯈꯨꯂꯦꯟ꯫ ꯆꯠꯂꯦ, ꯕꯥꯏ ꯕꯥꯏ꯫ ꯆꯠꯂꯦꯀꯣ꯫